ꯃꯃꯤꯠ ꯈꯥꯅ ꯌꯦꯡꯗꯨꯅ ꯆꯠꯈꯤꯕ ꯃꯕꯨꯛ ꯐꯠꯇꯕ ꯃꯨꯛꯇꯥꯅ ꯍꯧꯖꯤꯛ ꯀꯔꯤ ꯇꯧꯔꯛꯀꯅꯤ ꯍꯥꯏꯕ ꯀꯅꯥꯁꯨ ꯈꯪꯗꯦ꯫ ꯃꯤꯄꯥꯏꯕ ꯄꯣꯛꯇꯕꯁꯨ ꯅꯠꯇꯦ꯫ ꯍꯦꯟꯔꯤꯒ ꯖꯣꯅꯤꯒꯁꯨ ꯂꯝꯕꯤꯗ ꯊꯦꯡꯅꯗꯨꯅ ꯑꯅꯤꯗꯨ ꯋꯥꯔꯤ ꯁꯥꯟꯅ ꯁꯥꯟꯅꯗꯨꯅ ꯂꯥꯛꯃꯤꯟꯅꯔꯤ꯫ "ꯀꯥꯏꯗꯩꯅꯣꯍꯦ? ꯑꯩ ꯁꯨꯡꯊꯥ ꯍꯦꯛ ꯊꯥꯖꯗꯦ ꯚꯨꯠ ꯇꯣꯡꯁꯥꯡꯗꯨ ꯊꯦꯡꯅꯅꯤ ꯍꯥꯏꯕ꯫ ꯑꯁ, ꯑꯩꯅ ꯅꯩꯁꯤꯟꯕꯅꯦ꯫ ꯅꯠꯇꯦꯅꯦ, ꯚꯨꯠꯁꯤꯕꯨ ꯏꯔꯥꯡꯒ ꯇꯧ ꯂꯩꯖꯥꯠꯂꯣ? ꯍꯥꯏꯗꯤ ꯅꯨꯡꯁꯤ ꯅꯨꯡꯉꯣꯜꯒ ꯈꯪꯖꯥꯠꯂꯥꯕ?" ꯍꯦꯟꯔꯤꯅ, "ꯅꯪ ꯍꯪꯍꯧ ꯌꯥꯗ꯭ꯔꯣ? ꯀꯩꯅꯣ ꯑꯩꯉꯣꯟꯗ ꯑꯣꯟꯁꯤꯜꯂꯒ ꯍꯪꯉꯛꯏꯁꯤꯅ?" "ꯃꯥꯅ ꯑꯩꯉꯣꯟꯗ ꯏꯔꯥꯡ ꯇꯧꯁꯤꯜꯂꯛꯏꯅꯦꯃꯤ꯫" "ꯌꯥꯏꯅꯦ꯫ ꯅꯠꯇꯦ, ꯅꯪꯕꯨ ꯐꯖꯅꯗꯤ ꯍꯣꯏꯗꯣꯛꯑꯝꯃꯦꯀꯣ꯫" "ꯍꯣꯏꯍꯦ, ꯑꯩꯕꯨ ꯀꯩꯝꯇ ꯍꯩꯇꯕꯩ ꯃꯑꯣꯡꯗ ꯃꯤ ꯀꯥꯡꯖꯩꯕꯨꯡꯗ ꯊꯥꯗꯣꯛꯑꯒ ꯊꯝꯂꯝꯕꯅꯤ, ꯇꯥꯁꯤꯜꯂꯒ꯫" "ꯀꯩꯕ? ꯀꯥꯡꯖꯩꯕꯨꯡꯗ? ꯃꯤꯅꯥꯏꯁꯤꯗꯤ, ꯃꯤ ꯆꯠꯅ ꯎꯅꯗꯕ ꯃꯐꯝꯗ ꯊꯝꯂꯝꯃꯣ ꯍꯥꯏꯔꯒ ꯃꯤ ꯇꯤꯟꯕ ꯃꯐꯝꯗꯨꯗ꯫ ꯐꯖꯔꯅꯤ ꯌꯦꯡꯉꯣ꯫ ꯃꯤ ꯑꯃꯠꯇꯁꯨ ꯊꯣꯛꯁꯨ ꯊꯣꯛꯇꯅ ꯀꯥꯏꯗꯤ ꯃꯤꯅꯣ ꯍꯧꯖꯤꯛꯄꯨ?" ꯑꯅꯤꯗꯨ ꯂꯥꯛꯄꯅ ꯌꯨꯝꯗꯨ ꯌꯧꯁꯤꯜꯂꯛꯇꯨꯅ ꯊꯣꯡ ꯊꯤꯜꯂꯤ꯫ "ꯏꯃꯥ! ꯏꯃꯥ!" ꯁꯥꯟꯇꯤꯅ ꯊꯣꯡꯗꯨ ꯇꯞꯅ ꯍꯥꯡꯗꯣꯛꯏ꯫ ꯏꯃꯨꯡꯗ ꯃꯌꯥꯝꯗꯨ ꯃꯪꯂꯒ ꯐꯝꯂꯒ ꯂꯩꯔꯝꯃꯤ꯫ ꯁꯥꯟꯇꯤ ꯄꯥꯈꯠꯇꯨꯅ ꯀꯞꯂꯝꯕꯗꯨ ꯎꯕꯗ ꯍꯦꯟꯔꯤ ꯉꯛꯅ, "ꯀꯩꯅꯣ? ꯀꯩꯗꯧꯕ ꯌꯥꯎꯔꯒꯦ?" ꯌꯨꯝꯁꯤꯗ ꯀꯔꯤ ꯇꯧꯔꯤ, ꯀꯔꯤ ꯊꯣꯛꯈꯤ ꯍꯥꯏꯕ ꯑꯁꯤ ꯈꯪꯕ ꯅꯠꯇꯦ ꯖꯣꯅꯤꯁꯨ꯫ "ꯅꯠꯇꯦ, ꯃꯨꯛꯇꯥꯅ ꯈꯪꯈ꯭ꯔꯕꯣ? ꯀꯩꯒꯤꯅꯣ ꯀꯞꯄꯤꯗꯨꯅ?" ꯍꯦꯟꯔꯤꯅ, "ꯀꯩꯗꯧꯔꯒꯦ ꯍꯥꯏ?" ꯆꯞ ꯂꯦꯞꯈꯤ, ꯃꯈꯥ ꯇꯥꯗ꯭ꯔꯦ꯫ ꯍꯦꯟꯔꯤ ꯃꯃꯤꯠꯇꯨ ꯂꯥꯎꯊꯣꯛꯑꯒ ꯌꯥꯝ ꯉꯛꯅ ꯊꯦꯝꯕꯤꯅ ꯇꯨꯃꯤꯟꯅ ꯀꯞꯄꯒ ꯂꯩꯕꯗꯨ ꯎꯕꯗ ꯃꯁꯥꯗꯨ ꯇꯨ ꯆꯨꯡꯈꯤꯕ ꯈꯪꯍꯧꯗꯦ꯫ ꯃꯇꯝ ꯀꯨꯏꯅ ꯎꯈꯤꯗ꯭ꯔꯕ ꯃꯥꯒꯤ ꯅꯨꯡꯁꯤꯕꯤ, ꯃꯥꯒꯤ ꯁꯛꯇꯝꯁꯤ ꯉꯁꯤ ꯎꯖꯕ ꯐꯪꯕꯁꯤꯗ ꯍꯦꯟꯔꯤ ꯃꯁꯥꯗꯨ ꯇꯧꯐꯝ ꯈꯪꯗꯅ ꯃꯄꯥꯜꯒꯤ ꯊꯣꯡꯗꯨ ꯍꯥꯡꯗꯣꯛꯑꯒ ꯊꯣꯛꯈꯤ꯫ ꯇꯣꯝꯕꯤꯈꯣꯏꯁꯨ ꯄꯥꯈꯠꯅ, "ꯏꯕꯨꯡꯉꯣ, ꯉꯥꯏꯈꯣꯅꯦ, ꯋꯥꯔꯤꯁꯤ ꯐꯖꯅ ꯇꯝꯒꯦ, ꯅꯪꯅ ꯈꯪꯗꯕ ꯑꯃ ꯂꯩꯔꯦ꯫" ꯃꯈꯣꯏꯅꯗꯤ ꯊꯦꯝꯕꯤ ꯂꯩꯔꯝꯕꯒꯤ ꯁꯥꯎꯔꯒ ꯊꯣꯛꯈꯤꯕꯣꯏ ꯅꯤꯡꯈ꯭ꯔꯦ꯫ ꯊꯦꯝꯕꯤꯁꯨ ꯌꯥꯝ ꯅꯨꯡꯉꯥꯏꯇꯅ, "ꯑꯩꯅ ꯌꯨꯝꯁꯤꯗ ꯂꯥꯛꯄꯗ ꯃꯥ ꯅꯨꯡꯉꯥꯏꯇ꯭ꯔꯒꯗꯤ ꯑꯩ ꯆꯠꯈ꯭ꯔꯒꯦ꯫" ꯁꯥꯟꯇꯤꯅ, "ꯉꯥꯏꯈꯣꯅꯦ ꯏꯕꯦꯝꯃ, ꯑꯩ ꯃꯃꯥꯅꯤ꯫ ꯑꯩꯒꯤ ꯏꯆꯥꯒꯤ ꯊꯃꯣꯏ ꯃꯁꯛ ꯈꯪꯉꯤ꯫ ꯃꯥꯅ ꯀꯔꯤ ꯈꯜꯂꯤ, ꯀꯔꯤ ꯐꯥꯎꯔꯤ ꯍꯥꯏꯕ ꯑꯩ ꯈꯪꯉꯤ꯫" ꯖꯣꯅꯤꯁꯨ ꯍꯦꯟꯔꯤꯕꯨ ꯇꯥꯟꯅꯔꯒ ꯊꯣꯛꯂꯛꯏ꯫ ꯍꯦꯟꯔꯤ ꯃꯥꯡꯒꯣꯜ ꯖꯨꯔꯤꯗꯨꯗ ꯐꯝꯃꯒ ꯀꯞꯇꯨꯅ ꯂꯩꯔꯝꯃꯤ꯫ "ꯅꯤꯄꯥ, ꯑꯩ ꯃꯥꯒꯤ ꯃꯁꯛꯁꯦ ꯌꯦꯡꯕ ꯉꯝꯗꯤꯌꯦ꯫ ꯑꯣꯟꯊꯣꯛꯅ ꯊꯤꯗꯀꯣ꯫" "ꯌꯥꯔꯦ, ꯀꯩꯗꯧꯔꯒꯦ ꯅꯪꯁꯤꯗꯤ? ꯃꯃꯥꯡꯒꯤ ꯄꯨꯟꯁꯤꯗ ꯂꯥꯏꯕꯛ ꯊꯤꯕꯤ ꯑꯣꯏꯅ ꯂꯩꯔꯝꯃꯁꯨ, ꯉꯁꯤꯗꯩꯗꯤ ꯂꯥꯏꯕꯛꯇ ꯊꯝꯕꯥꯜꯇ ꯅꯠꯇꯅ ꯊꯥ ꯊꯋꯥꯟꯃꯤꯆꯥꯛꯁꯨ ꯁꯥꯠꯄꯤ ꯑꯣꯏꯔꯦ ꯀꯩꯅꯣ꯫" ꯃꯌꯥꯝꯗꯨ ꯄꯨꯟꯅ ꯐꯝꯃꯤꯟꯅꯗꯨꯅ ꯋꯥꯔꯤ ꯁꯥꯔꯤ, ꯀꯔꯤ ꯇꯧꯒꯅꯤ ꯍꯥꯏꯕꯗꯨ ꯇꯥꯟꯅꯔꯤ꯫ "ꯉꯁꯤꯗꯩ ꯍꯧꯅ ꯌꯨꯝꯁꯤꯒꯤ ꯑꯀꯣꯏꯕꯗ ꯑꯩꯈꯣꯏꯅ ꯑꯆꯧꯕ ꯆꯀ꯭ꯔꯚ꯭ꯌꯨꯍ ꯑꯃ ꯁꯦꯝꯗꯨꯅ ꯊꯝꯒꯗꯕꯅꯤ꯫ ꯅꯠꯇ꯭ꯔꯕꯗꯤ ꯃꯌꯥꯝ ꯑꯩꯈꯣꯏꯒꯤ ꯊꯕꯛ ꯊꯧꯔꯝꯁꯤꯡ ꯂꯣꯏꯗ꯭ꯔꯤꯉꯩꯗ ꯐꯠꯇ꯭ꯔꯕ ꯂꯥꯂꯣꯡ ꯀꯌꯥ ꯁꯤꯜꯂꯛꯀꯅꯤ꯫" ꯖꯣꯅꯤꯅ, "ꯀꯩꯅꯣ, ꯂꯥꯟꯒ ꯁꯣꯛꯅꯗꯣꯏꯔꯣ? ꯊꯥꯡꯁꯨ ꯂꯩꯇꯅ?" ꯖꯦꯝꯁꯅ, "ꯂꯥꯟꯖꯥꯎꯅꯦ, ꯃꯍꯩ ꯁꯛꯇꯤꯒꯤ ꯂꯥꯟ꯫ ꯃꯁꯤꯅ ꯑꯩꯈꯣꯏꯗ ꯅꯠꯇꯅ ꯂꯩꯔꯤꯕ ꯈꯨꯜꯁꯤꯒꯤ ꯂꯥꯏꯕꯛ ꯂꯦꯞꯀꯗꯕꯅꯤ꯫ ꯃꯁꯤꯗ ꯀꯔꯤꯒꯨꯝꯕ ꯃꯈꯣꯏꯅ ꯉꯝꯈ꯭ꯔꯗꯤ ꯄꯨꯝꯅꯃꯛ ꯂꯣꯏꯔꯦ꯫" ꯍꯦꯟꯔꯤꯅ, "ꯑꯗꯨꯗꯤ ꯍꯧꯔꯁꯦ, ꯀꯨꯏꯊꯔꯗꯤ ꯕꯦꯔꯥ ꯀꯥꯔꯛꯀꯅꯤ꯫" ꯇꯥꯂꯛꯇꯨꯗ ꯊꯦꯝꯕꯤꯅ, "ꯑꯩꯈꯣꯏ ꯕꯕꯥꯗꯣ ꯀꯃꯥꯏꯅ ꯇꯧꯔꯤꯖꯥꯠꯅꯣ? ꯅꯍꯥꯟꯃꯨꯛ ꯃꯁꯥꯁꯨ ꯉꯝꯗꯦꯅ ꯍꯥꯏꯕꯅꯦ, ꯑꯗꯨꯗꯩ ꯑꯩꯁꯨ ꯆꯠꯇ꯭ꯔꯦ꯫ ꯑꯩ ꯕꯕꯥꯕꯨ ꯑꯃꯨꯛꯇ ꯎꯅꯖꯒꯦ, ꯌꯥꯒꯗ꯭ꯔꯥ?" ꯍꯥꯏꯔꯛꯏꯕ ꯋꯥꯍꯩꯗꯨ ꯇꯥꯕꯗ ꯃꯌꯥꯝꯗꯨ ꯊꯃꯣꯏ ꯀꯥꯏꯔꯦ꯫ ꯀꯔꯤ ꯍꯥꯏꯔꯒ ꯄꯥꯎꯈꯨꯝ ꯄꯤꯒꯗꯒꯦ ꯍꯥꯏꯕ ꯍꯥꯏꯐꯝ ꯈꯪꯗꯦ꯫ ꯃꯌꯥꯝꯗꯨꯅ ꯇꯨꯃꯤꯟꯅ ꯂꯩꯕ ꯑꯗꯨꯗ ꯊꯦꯝꯕꯤ ꯆꯤꯡꯅꯅ, "ꯕꯕꯥꯒꯤ ꯄꯥꯎ ꯇꯥꯕ꯭ꯔꯣ? ꯇꯥꯗꯕ꯭ꯔꯣ?" ꯖꯣꯅꯤꯅ ꯁꯠ ꯈꯨꯝꯂꯛꯏ, "ꯅꯣꯏ ꯅꯄꯥꯗꯨꯗꯤ ꯁꯤꯈ꯭ꯔꯦ ꯍꯥꯏꯗꯥꯏꯅꯦ?" ꯍꯦꯟꯔꯤꯅ ꯀꯥꯛꯁꯤ ꯀꯣꯛ ꯂꯥꯎ ꯍꯜꯂꯛꯏ, ꯑꯗꯨꯒ ꯃꯈ꯭ꯌꯥꯠꯇꯨ ꯆꯤꯛꯂꯒ ꯇꯨꯃꯤꯟꯅ ꯂꯩꯌꯨ ꯍꯥꯏꯅ ꯏꯪꯒꯤꯠ ꯇꯧꯔꯛꯏ꯫ ꯋꯥꯍꯩꯗꯨ ꯇꯥꯕꯗ ꯊꯦꯝꯕꯤꯗꯤ ꯒ꯭ꯌꯥꯟ ꯃꯥꯡꯕꯒꯨꯝ ꯇꯧꯔꯛꯂꯦ꯫ ꯍꯤꯛꯅ ꯍꯤꯛꯅ ꯀꯞꯄꯒ ꯂꯩꯈ꯭ꯔꯦ꯫ ꯃꯌꯥꯝꯗꯨꯁꯨ ꯍꯥꯏꯐꯝ ꯈꯪꯗ꯭ꯔꯦ, ꯀꯔꯤ ꯍꯥꯏꯗꯣꯏꯅꯣ ꯍꯥꯏꯕ꯫ ꯍꯦꯟꯔꯤꯁꯨ ꯃꯥꯒꯤ ꯃꯇꯧ ꯑꯗꯨ ꯌꯦꯡꯕ ꯉꯝꯗꯕꯗꯒꯤ ꯇꯨꯃꯤꯟꯅ ꯍꯧꯒꯠꯇꯨꯅ ꯊꯣꯛꯈ꯭ꯔꯦ꯫ ꯁꯥꯟꯇꯤꯅ ꯊꯦꯝꯖꯤꯟꯕꯤ, "ꯏꯆꯥꯁꯤꯗꯤ ꯑꯩꯈꯣꯏ ꯃꯌꯥꯝ ꯂꯩꯔꯤꯕꯁꯤꯗꯤ ꯃꯤꯑꯣꯏꯕ ꯑꯣꯏꯅ ꯄꯣꯛꯑꯗꯤ ꯁꯤꯕ ꯍꯥꯏꯕꯁꯦ ꯃꯍꯧꯁꯥꯅꯤ꯫ ꯃꯁꯤꯗꯤ ꯑꯍꯥꯟ ꯑꯀꯣꯟꯈꯛꯀꯤ ꯋꯥꯅꯦ, ꯃꯥꯒꯤ ꯃꯥꯒꯤ ꯃꯇꯝ ꯂꯥꯛꯄꯒꯤꯅꯦ꯫ ꯀꯞꯀꯅꯨꯁꯦ, ꯅꯪꯅ ꯑꯗꯨꯃꯥꯏꯅ ꯇꯧꯔꯕꯗꯤ ꯂꯩꯔꯤꯕ ꯃꯌꯥꯝꯁꯦ ꯀꯔꯝꯅ ꯊꯕꯛ ꯇꯧꯕ ꯉꯝꯒꯗꯣꯏꯅꯣ? ꯁꯦ, ꯇꯣꯛꯑꯣ꯫ ꯑꯩꯒꯤ ꯄꯨꯟꯁꯤꯁꯦ ꯑꯁꯨꯃꯥꯏꯅ ꯁꯨꯝ ꯇꯧꯔꯤꯁꯤ ꯀꯩꯒꯤꯅꯣ? ꯑꯋꯥꯕ ꯑꯃꯒꯤ ꯃꯊꯛꯇ ꯑꯋꯥꯕ ꯀꯌꯥ ꯀꯌꯥ ꯍꯥꯞꯂꯤꯁꯦ?" ꯃꯌꯥꯝ ꯆꯪꯗꯨꯅ ꯊꯦꯝꯕꯤꯕꯨ ꯊꯦꯝꯖꯤꯟꯕꯤꯗꯨꯅ ꯊꯝꯈ꯭ꯔꯦ꯫ ꯑꯗꯨꯒ ꯍꯦꯟꯔꯤ ꯑꯃꯗꯤ ꯖꯣꯅꯤ ꯖꯦꯝꯁ ꯃꯈꯣꯏꯁꯨ ꯃꯈꯨꯠꯇ ꯌꯣꯠ ꯊꯥꯡ ꯄꯥꯏꯗꯨꯅ ꯌꯥꯝ ꯊꯨꯅ ꯊꯣꯛꯂꯛꯏ꯫ ꯌꯨꯝ ꯑꯗꯨꯒꯤ ꯑꯀꯣꯏꯕꯁꯤꯡꯗꯨ ꯇꯧ ꯇꯧꯗꯨꯅ ꯁꯦꯝꯂꯛꯏ꯫ ꯇꯧꯈꯤꯕꯁꯤꯡ ꯑꯗꯨꯒꯤ ꯃꯊꯛꯇꯨꯗꯅ ꯄꯣꯠꯂꯝ ꯀꯌꯥꯒ ꯌꯥꯅꯗꯨꯅ ꯁꯦꯝꯕ ꯃꯍꯩ ꯃꯟꯇ꯭ꯔ ꯌꯥꯎꯔꯕ ꯀꯔꯤꯒꯨꯝꯕ ꯑꯉꯧꯕꯁꯤꯡ ꯖꯦꯝꯁꯅ ꯑꯀꯣꯏꯕ ꯑꯗꯨꯗ ꯍꯥꯞ ꯍꯥꯞꯇꯨꯅ ꯂꯥꯛꯂꯤ꯫ ꯖꯣꯅꯤꯅ ꯑꯃꯨꯛ ꯄꯣꯠꯆꯩ ꯍꯥꯞꯈꯤꯕꯁꯤꯡꯗꯨ ꯂꯩꯕꯥꯛ ꯏꯟꯁꯤꯟꯗꯨꯅ ꯐꯨꯝꯖꯤꯜꯂꯤ꯫ ꯍꯦꯟꯔꯤꯁꯨ ꯃꯄꯥꯡꯒꯜ ꯑꯔꯩꯕ ꯃꯈꯩ ꯄꯨꯊꯣꯛꯇꯨꯅ ꯇꯧ ꯇꯧꯗꯨꯅ ꯑꯗꯨꯃꯛ ꯆꯠꯂꯤ꯫ ꯊꯦꯝꯕꯤꯁꯨ ꯃꯥꯒꯤ ꯑꯉꯝꯕ ꯃꯇꯦꯡ ꯄꯥꯡꯗꯨꯅ ꯃꯌꯥꯝꯗꯨꯒꯤ ꯏꯁꯤꯡ ꯄꯤꯗꯨꯅ ꯆꯦꯟꯊꯣꯛ ꯆꯦꯟꯁꯤꯟ ꯇꯧꯔꯤ꯫ ꯑꯁꯨꯝꯅ ꯃꯈꯣꯏꯁꯨ ꯑꯉꯝ ꯇꯥꯟꯅꯗꯨꯅ ꯇꯧꯔꯛꯄꯅ ꯉꯁꯤꯗꯤ ꯂꯣꯏꯁꯤꯟꯕ ꯉꯝꯈ꯭ꯔꯦ꯫ ꯁꯣꯝꯗꯅ ꯃꯨꯛꯇꯥ ꯁꯥꯎꯕꯅ ꯃꯩ ꯍꯧꯔꯦ꯫ ꯃꯥꯒꯤ ꯁꯔꯣꯏ ꯉꯥꯔꯣꯏ ꯐꯠꯇ꯭ꯔꯕ ꯚꯨꯠ ꯄ꯭ꯔꯦꯠꯁꯤꯡꯗꯨ ꯂꯣꯏꯅ ꯍꯣꯏꯗꯣꯛꯑꯒ ꯊꯝꯈꯤꯕ ꯑꯁꯤꯅ ꯃꯔꯝ ꯑꯣꯏꯔꯒ, "ꯅꯨꯃꯤꯠ ꯀꯌꯥꯅꯤ ꯆꯪꯒꯅꯤ ꯃꯈꯣꯏꯅ ꯍꯣꯏꯗꯣꯛꯑꯝꯃꯤꯕ ꯁꯔꯣꯏ ꯉꯥꯔꯣꯏ ꯃꯌꯥꯝ ꯑꯗꯨꯕꯨ ꯊꯥꯗꯣꯛꯄꯗ?" ꯃꯨꯛꯇꯥ ꯌꯥꯝ ꯀꯤꯅ, "ꯅꯨꯃꯤꯠ 3ꯅꯤ ꯆꯪꯒꯅꯤ ꯏꯃꯥ꯫ ꯃꯈꯣꯏꯅ ꯃꯐꯝ ꯑꯃꯈꯛꯇꯗ ꯍꯣꯏꯗꯣꯛꯑꯝꯕ ꯅꯠꯇ꯭ꯔꯦ ꯁꯤꯗꯤ, ꯃꯐꯝ ꯑꯍꯨꯝꯗꯅꯤ꯫ ꯃꯇꯧ ꯀꯔꯝꯅ ꯀꯔꯤꯁꯨ ꯂꯩꯇꯕ ꯅꯨꯄꯥ ꯃꯆꯥ ꯑꯃꯅ ꯃꯐꯝ ꯑꯍꯨꯝꯗ ꯍꯣꯏꯗꯣꯛꯑꯒ ꯊꯝꯕ ꯉꯝꯒꯅꯤ? ꯃꯗꯨ ꯑꯣꯏꯊꯣꯛꯇꯕꯅꯤ꯫ ꯃꯥꯒꯤ ꯇꯨꯡꯗ ꯃꯤ ꯈꯔꯁꯨ ꯂꯩꯔꯝꯒꯅꯤ꯫" ꯃꯈꯣꯏꯅ ꯍꯥꯏꯅꯔꯤꯕ ꯑꯁꯤ ꯖꯦꯝꯁꯄꯨꯅꯤ꯫ ꯍꯦꯟꯔꯤ ꯈꯣꯏꯗꯤ ꯃꯈꯣꯏꯅ ꯈꯪꯗ꯭ꯔꯤ꯫ ꯃꯨꯛꯇꯥꯅ, "ꯑꯩꯅ ꯌꯦꯡꯕꯗꯅꯦ ꯀꯔꯤꯁꯨ ꯎꯕ ꯉꯝꯗꯦ꯫ ꯏꯃꯥ, ꯀꯝꯗꯧꯅ ꯅꯨꯄꯥ ꯑꯁꯤ ꯆꯪꯂꯛꯏꯕꯅꯣ ꯍꯥꯏꯕꯁꯨ ꯑꯩ ꯈꯪꯗꯦ꯫ ꯈꯨꯜ ꯑꯁꯤꯗ ꯑꯩꯈꯣꯏ ꯀꯔꯤꯒꯨꯝꯕ ꯁꯥꯎꯍꯨꯝ ꯑꯃꯠꯇꯁꯨ ꯐꯪꯈꯤꯕ ꯅꯠꯇꯦ꯫ ꯃꯁꯤꯅ ꯇꯥꯛꯄꯗꯤ ꯅꯨꯄꯥ ꯑꯁꯤꯁꯨ ꯑꯆꯝꯕ ꯃꯤ ꯅꯠꯇꯦ, ꯑꯗꯨꯒ ꯃꯥꯒꯁꯨ ꯀꯅꯥꯒꯨꯝꯕ ꯈꯔꯒ ꯂꯥꯛꯃꯤꯟꯅꯔꯝꯒꯅꯤ꯫" ꯃꯨꯛꯇꯥꯒꯤ ꯃꯃꯥꯗꯨ ꯁꯥꯎꯅ, "ꯍꯧꯖꯤꯛꯇꯤ ꯄꯨꯝꯅꯃꯛ ꯇꯨꯝꯂꯅꯤ, ꯂꯣꯏꯔꯅꯤ꯫ ꯃꯇꯝꯗꯨꯗ ꯑꯩꯅ ꯁꯪꯁꯥꯔꯁꯦ ꯅꯤꯡꯊꯧ ꯑꯣꯏꯅ ꯄꯥꯟꯒꯅꯤ꯫" ꯃꯨꯛꯇꯥ ꯌꯥꯝ ꯃꯨꯟꯅ ꯃꯃꯥꯗ ꯃꯤꯠꯌꯦꯡ ꯑꯃꯅ ꯌꯦꯡꯂꯛꯏ꯫ ꯃꯥꯒꯤ ꯃꯕꯨꯛꯁꯤꯗ ꯀꯔꯤ ꯈꯜꯂꯤꯕꯅꯣ ꯍꯥꯏꯕꯗꯤ ꯈꯪꯗꯦ꯫ ꯑꯗꯨꯒ ꯃꯨꯛꯇꯥ ꯐꯠꯇꯦ ꯐꯠꯇꯦ ꯍꯥꯏꯔꯤꯕ ꯃꯉꯣꯟꯗꯒꯤ ꯍꯦꯟꯅ ꯇꯝꯊꯤꯕ ꯃꯃꯥꯅ ꯍꯦꯟꯕꯅꯤ꯫ "ꯃꯈꯣꯏꯁꯨ ꯀꯔꯤꯒꯨꯝꯕ ꯈꯔꯗꯤ ꯇꯧꯔꯛꯀꯅꯤ꯫ ꯃꯗꯨ ꯇꯧꯍꯟꯕ ꯌꯥꯗꯦ꯫ ꯄꯨꯝꯅꯃꯛ ꯊꯨꯒꯥꯏꯒꯗꯕꯅꯤ꯫ ꯑꯩꯈꯣꯏꯒꯤ ꯐꯠꯇ꯭ꯔꯕ ꯁꯛꯇꯤ ꯁꯤꯖꯤꯟꯅꯗꯨꯅ ꯃꯈꯣꯏꯕꯨ ꯇꯨꯝꯅ ꯍꯥꯠꯅꯕ ꯊꯥꯈꯣ ꯍꯧꯖꯤꯛꯃꯛ꯫" "ꯍꯧꯖꯤꯛꯇꯤ ꯃꯗꯨꯒꯤ ꯃꯇꯝ ꯍꯦꯜꯂꯦ, ꯅꯣꯡꯉꯥꯟꯒꯗꯧꯔꯦ꯫" "ꯑꯣꯟꯊꯣꯛꯅ ꯂꯥꯛꯆꯩꯗ꯫ ꯊꯦꯝꯕꯤꯗꯨ ꯍꯌꯦꯡꯒꯤ ꯃꯅꯨꯡꯗ ꯑꯩꯒꯤ ꯈꯨꯠꯇ ꯁꯤꯟꯅꯒꯗꯕꯅꯤ꯫ ꯑꯩꯅ ꯅꯨꯃꯤꯠ ꯀꯌꯥ ꯄꯨꯖꯥ ꯇꯧꯗꯨꯅ ꯌꯣꯛꯂꯛꯄ ꯖꯤꯕꯁꯤꯡꯒꯤ ꯃꯔꯛꯇ ꯃꯥꯁꯨ ꯑꯃꯅꯤ꯫ ꯃꯥꯒꯤ ꯄꯤꯕꯨꯛꯅꯨꯡꯗ ꯌꯥꯎꯔꯤꯕ ꯐꯠꯇ꯭ꯔꯕ ꯊꯋꯥꯏ ꯑꯗꯨ ꯀꯨꯏꯔꯔꯣꯏ ꯊꯣꯛꯂꯛꯀꯗꯕ꯫" ꯋꯥꯍꯩꯗꯨ ꯇꯥꯕꯗ ꯃꯨꯛꯇꯥ ꯉꯛꯅ ꯃꯃꯥꯗ ꯌꯦꯡꯂꯛꯏ꯫ ꯃꯥꯁꯨ ꯈꯪ ꯈꯪꯂꯝꯗꯦ ꯊꯦꯝꯕꯤꯒꯤ ꯄꯤꯕꯨꯛꯅꯨꯡꯗ ꯅꯥꯎꯄꯨꯔꯤ ꯍꯥꯏꯕ ꯑꯉꯥꯡ ꯑꯗꯨꯒꯤ ꯊꯋꯥꯏ ꯑꯗꯨ ꯂꯧꯊꯣꯛꯇꯨꯅ ꯐꯠꯇ꯭ꯔꯕ ꯇꯝꯊꯤꯕ ꯊꯋꯥꯏ ꯑꯃ ꯍꯥꯞꯆꯤꯟꯗꯨꯅ ꯊꯝꯈ꯭ꯔꯦ ꯍꯥꯏꯕ ꯈꯪꯏ꯫ ꯀꯔꯤꯒꯤꯅꯣ ꯏꯃꯥꯅ ꯑꯩꯉꯣꯟꯗ ꯃꯗꯨ ꯅꯣꯡꯃꯇ ꯍꯥꯏꯗ꯭ꯔꯤꯕ? ꯃꯍꯥꯛꯇꯣ ꯑꯩꯒꯤ ꯏꯆꯥ ꯑꯣꯏꯒꯗꯧꯔꯤꯕꯅꯤ꯫ ꯃꯗꯨ ꯑꯣꯏꯊꯣꯛꯇꯕꯅꯤ꯫ ꯑꯉꯥꯡ ꯑꯗꯨꯒꯤ ꯊꯋꯥꯏ ꯑꯩꯅ ꯂꯧꯊꯣꯛꯈ꯭ꯔꯦ꯫ ꯇꯥꯏꯕꯪ ꯐꯥꯎꯔꯛꯄꯗꯤ ꯇꯝꯊꯤꯔꯕ ꯚꯨꯠ ꯄ꯭ꯔꯦꯠ ꯑꯣꯏꯅ ꯄꯣꯛꯂꯛꯀꯅꯤ꯫ ꯃꯨꯛꯇꯥ ꯁꯥꯎꯅ, ꯀꯔꯤꯒꯤꯅꯣ ꯏꯃꯥꯅ ꯑꯩꯉꯣꯟꯗ ꯄꯨꯝꯅꯃꯛ ꯂꯣꯠꯂꯤꯕꯁꯦ? ꯏꯃꯥꯅ ꯇꯧꯅꯤꯡꯕ ꯑꯇꯩ ꯄꯨꯝꯅꯃꯛ ꯇꯧꯔꯕꯁꯨ ꯃꯗꯨꯗꯤ ꯀꯔꯤꯒꯤ ꯂꯣꯠꯄꯤꯔꯤꯕꯅꯣ? ꯑꯩꯁꯨ ꯏꯃꯥꯅ ꯇꯧ ꯍꯥꯏꯕ ꯄꯨꯝꯅꯃꯛ ꯑꯩꯅ ꯍꯦꯟꯅ ꯐꯠꯇꯕ ꯇꯝꯊꯤꯕ ꯃꯑꯣꯡꯗ ꯇꯧꯔꯤꯗꯅ꯫ ꯍꯦ, ꯇꯨꯃꯤꯟ ꯂꯩꯌꯨ꯫ ꯅꯪꯅ ꯑꯩꯒꯤ ꯆꯤꯟꯊꯛꯇ ꯅꯆꯥꯒꯤ ꯅꯨꯡꯁꯤꯕ ꯐꯥꯎꯕ꯭ꯔꯣ ꯅꯪꯕꯣ? ꯅꯪꯒꯤꯁꯨ ꯃꯇꯝ ꯌꯧꯔꯛꯇꯧꯔꯕꯅꯤ꯫ ꯋꯥꯍꯩ ꯑꯁꯤ ꯍꯥꯏꯔꯝꯂꯒ ꯆꯪꯈ꯭ꯔꯦ꯫ ꯃꯨꯛꯇꯥꯁꯨ ꯃꯥꯒꯤ ꯇꯧꯐꯝ ꯊꯣꯛꯄ ꯀꯔꯤ ꯇꯧꯕ ꯌꯥꯏ ꯍꯥꯏꯕꯗꯨ ꯇꯧꯗꯨꯅ ꯂꯩꯈ꯭ꯔꯦ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯃꯊꯪꯒꯤ ꯑꯌꯨꯛꯅꯤ꯫ ꯍꯦꯟꯔꯤꯅ ꯇꯨꯝꯕ ꯍꯧꯒꯠꯂꯛꯄꯗ ꯙꯨꯞ ꯃꯅꯝ ꯅꯨꯡꯁꯤꯕ ꯂꯥꯛꯄꯗꯨꯗ, "ꯃꯅꯝꯁꯤꯗꯤ ꯏꯁꯥꯒꯁꯤ ꯇꯦꯛꯈꯠꯂꯛꯏꯍꯦ꯫" ꯖꯣꯅꯤꯅ, "ꯌꯥꯝ ꯇꯦꯛꯈꯠꯂꯛꯈꯤꯅꯤ ꯅꯪ꯫ ꯇꯥꯕꯤꯔꯤꯕ꯭ꯔꯣ, ꯆꯥꯁꯤꯗ ꯂꯩꯖꯔꯦ ꯀꯥꯏꯅ ꯍꯥꯏꯔꯛꯑꯗꯤ ꯂꯣꯏꯔꯦ, ꯉꯥꯎꯔꯒ ꯆꯠꯇꯣꯏꯅꯤ꯫ ꯋꯥꯊꯤ ꯉꯥꯡꯕ ꯃꯤꯗ ꯀꯥꯛꯁꯤ ꯌꯥꯝ ꯆꯥꯏ꯫ ꯍꯩꯄꯥ ꯁꯥꯕ ꯃꯤꯗꯤꯅꯦ, ꯆꯩ ꯌꯥꯝ ꯄꯤ꯫ ꯍꯩꯄꯥ ꯑꯩꯅꯅꯤꯅꯦ ꯅꯪꯒꯤ ꯅꯊ꯭ꯋꯥꯏ ꯃꯆꯥꯗꯨ ꯃꯐꯝ ꯀꯌꯥꯗꯒꯤ ꯀꯟꯗꯨꯅ ꯄꯨꯔꯛꯏꯁꯦ꯫" ꯍꯦꯟꯔꯤ ꯅꯣꯛꯂꯒ, "ꯑꯑꯣꯏꯀꯤꯔꯣ?" ꯑꯅꯤꯗꯨ ꯅꯣꯛ ꯅꯣꯛꯇꯨꯅ ꯊꯣꯛꯂꯛꯄꯗ ꯊꯦꯝꯕꯤꯅ ꯂꯥꯏꯙꯨꯞ ꯀꯠꯇꯨꯅ ꯂꯩꯔꯝꯃꯤꯕꯗꯨ ꯎꯔꯦ꯫ ꯅꯥꯀꯟꯗꯁꯨ ꯂꯩ ꯍꯦꯛꯇꯨꯅ ꯂꯩꯔꯝꯃꯤ꯫ ꯍꯦꯟꯔꯤ ꯃꯤꯠ ꯀꯨꯞꯇꯅ ꯌꯦꯡꯂꯤ ꯊꯦꯝꯕꯤꯕꯨ ꯅꯨꯡꯁꯤꯅ꯫ "ꯑꯁꯨꯛ ꯅꯨꯡꯁꯤꯕ ꯃꯥꯏꯊꯣꯡꯁꯦ ꯏꯅꯥꯛꯇꯩ ꯂꯥꯞꯅ ꯂꯩꯈꯤꯕꯗꯨ ꯑꯣꯏꯔꯦ, ꯑꯩꯅ ꯑꯉꯥꯎꯕ ꯑꯣꯏꯈꯤꯕꯗꯨ꯫" ꯖꯣꯅꯤꯅ, "ꯍꯩ ꯍꯩ, ꯃꯇꯥꯡ ꯆꯥꯗꯦꯀꯣ꯫ ꯃꯁꯤ ꯍꯩꯄꯥꯁꯤ ꯁꯨꯝ ꯁꯥꯏꯅꯦ꯫" ꯑꯅꯤꯗꯨ ꯉꯥꯡꯅꯔꯤꯉꯩ ꯖꯦꯝꯁꯅ ꯀꯔꯤꯒꯨꯝꯕ ꯈꯔ ꯁꯦꯝꯃꯒ ꯂꯩꯔꯝꯕꯗꯨꯗ ꯂꯥꯎꯔꯛꯏ, "ꯅꯣꯏ ꯀꯩꯗꯧꯔꯤꯅꯣ? ꯁꯣꯝꯗ ꯂꯥꯛꯑꯣ꯫ ꯉꯁꯤꯗꯩ ꯋꯥꯔ ꯍꯧꯔꯅꯤ꯫" ꯃꯈꯣꯏꯁꯨ ꯖꯦꯝꯁꯅ ꯁꯦꯝꯃꯤꯕꯁꯤꯡ ꯑꯗꯨ ꯌꯥꯎꯁꯤꯜꯂꯤ꯫ "ꯑꯩꯈꯣꯏꯅ ꯚꯨꯠꯀꯤ ꯉꯥꯛꯇ ꯈꯜꯂꯒ ꯇꯧꯔꯒ ꯑꯃꯨꯛ ꯃꯤ ꯃꯌꯥꯝ ꯑꯃ ꯊꯥꯖꯤꯜꯂꯛꯑꯗꯤ, ꯇꯁꯦꯡ ꯇꯁꯦꯡꯕ ꯂꯥꯟ ꯑꯣꯏꯅ ꯇꯧꯔꯛꯑꯗꯤ ꯀꯃꯥꯏꯅ ꯇꯧꯕ?" ꯖꯣꯅꯤꯅ, "ꯆꯨꯝꯃꯤꯅꯦ, ꯑꯩꯈꯣꯏꯕꯨ ꯕꯣꯝꯀ ꯍꯥꯟꯅ ꯄ꯭ꯂꯥꯟ ꯇꯧꯍꯧꯕꯅ ꯐꯔꯣꯏꯗ꯭ꯔꯣ?" ꯖꯦꯝꯁꯅ, "ꯐꯥꯒꯤ ꯅꯠꯇꯦ ꯇꯧꯔꯤꯕ ꯊꯕꯛꯁꯤ꯫ ꯅꯪꯅ ꯀꯥꯔꯟ ꯇꯥꯐꯝ ꯊꯤꯔ ꯂꯩꯔꯣ꯫" ꯍꯦꯟꯔꯤꯅ, "ꯍꯥꯏꯁꯨ ꯍꯥꯏꯕꯅꯦ, ꯐꯥꯒꯤ ꯅꯠꯇꯦ꯫ ꯑꯩꯈꯣꯏꯒꯤ ꯈꯨꯠꯂꯥꯏ ꯈꯔ ꯁꯦꯝꯃꯒ ꯂꯩꯕꯅ ꯐꯅꯤ꯫ ꯄ꯭ꯂꯥꯟꯁꯦ ꯑꯅꯤ ꯊꯣꯛꯅ꯫ ꯚꯨꯠ ꯄ꯭ꯔꯦꯠ ꯉꯥꯛꯇꯒꯤ ꯈꯟꯕꯁꯨ ꯌꯥꯗꯦꯅꯦ꯫ ꯃꯥꯒꯤ ꯈꯣꯡꯃꯤ ꯀꯌꯥ ꯂꯩꯕꯅꯦ꯫ ꯃꯗꯨ ꯊꯥꯖꯤꯜꯂꯛꯑꯗꯤ ꯂꯣꯏꯔꯦ꯫" ꯍꯥꯏꯅꯔꯤꯉꯩ ꯇꯥꯟꯖꯥꯗꯨꯗ ꯊꯦꯝꯕꯤꯅ ꯃꯈꯣꯏꯒꯤ ꯆꯥ ꯄꯨꯊꯣꯔꯛꯏ꯫ ꯆꯥꯗꯨ ꯃꯊꯪ ꯃꯊꯪ ꯄꯤ꯫ ꯍꯦꯟꯔꯤꯒꯤ ꯁꯔꯨꯛ ꯌꯧꯔꯛꯄꯗ ꯊꯦꯝꯕꯤ ꯍꯦꯟꯔꯤꯗ ꯌꯥꯝ ꯃꯨꯟꯅ ꯌꯦꯡꯖꯔꯛꯏ꯫ ꯍꯦꯟꯔꯤꯁꯨ ꯌꯦꯡꯗꯕ ꯁꯥꯔꯒ ꯆꯥꯗꯨ ꯇꯥꯞ ꯂꯧꯔꯒ ꯃꯃꯥꯏꯗꯨ ꯂꯩꯊꯣꯛꯏ꯫ ꯑꯅꯤꯗꯨ ꯍꯧꯖꯤꯛꯐꯥꯎ ꯀꯧꯅꯗꯦ꯫ ꯇꯨꯃꯤꯟ ꯇꯨꯃꯤꯟꯅ ꯑꯗꯨꯃꯛ ꯂꯩꯅꯔꯤ꯫ ꯇꯧꯔꯤꯕ ꯃꯇꯧ ꯑꯗꯨꯗ ꯃꯤꯒꯤ ꯑꯆꯤꯠ ꯑꯀꯣꯝ ꯎꯒꯟꯕ ꯖꯣꯅꯤꯅ, "ꯌꯥꯝ ꯃꯥꯜꯂꯦ꯫" "ꯀꯔꯤꯕꯣ?" "ꯅꯪꯅ ꯌꯦꯡꯁꯤꯟꯅꯗꯕꯒ ꯁꯥꯕꯗꯣ꯫" ꯇꯥꯟꯖꯥꯗꯨꯗ ꯇꯣꯝꯕꯤꯁꯨ ꯊꯣꯔꯛꯏ꯫ "ꯉꯥꯏꯈꯣꯅꯦꯍꯦ, ꯆꯦꯡ ꯆꯥꯛ ꯑꯃꯠꯇ ꯂꯩꯇ꯭ꯔꯤ꯫ ꯀꯃꯥꯏꯅ ꯇꯧꯁꯤꯒꯦ ꯁꯤꯗꯤ?" ꯖꯣꯅꯤꯅ, "ꯄꯥꯕ, ꯑꯩꯈꯣꯏꯗꯩ ꯂꯧꯔꯁꯦ꯫" "ꯅꯈꯣꯏꯒꯤꯗꯨꯗꯤ ꯂꯩꯕꯨ ꯂꯩꯍꯧꯗ꯭ꯔꯦ꯫ ꯉꯁꯤ ꯅꯣꯡꯃ ꯅꯤꯅꯤꯗꯤ ꯆꯠꯄꯁꯨ ꯌꯥꯏ꯫" ꯊꯦꯝꯕꯤꯅ ꯇꯞꯅ, "ꯄꯥꯕ, ꯑꯩꯈꯣꯏꯒꯤ ꯐꯧ ꯆꯦꯡ ꯑꯃꯠꯇ ꯀꯥꯏꯔꯝꯈꯤꯔꯣꯏ꯫ ꯁꯤꯗ ꯂꯣꯏꯅ ꯄꯨꯔꯛꯑꯁꯦ꯫" "ꯑꯗꯣ ꯆꯠꯄꯁꯤ ꯀꯔꯝꯅ ꯆꯠꯀꯅꯤ? ꯅꯍꯥꯟ ꯃꯈꯩꯗꯤ ꯇꯟꯖꯥ ꯌꯦꯡꯂꯒ ꯆꯠꯄꯅꯤ꯫ ꯑꯗꯨꯕꯨ ꯉꯔꯥꯡꯒꯤ ꯊꯧꯗꯣꯛꯇꯨꯅꯗꯤ ꯑꯩꯅ ꯊꯣꯛꯎꯕ ꯍꯥꯏꯕꯁꯤ ꯃꯨꯛꯇꯥꯒꯤ ꯂꯥꯡꯗ ꯊꯨꯕꯒ ꯆꯞ ꯃꯥꯟꯅꯩ꯫" ꯍꯦꯟꯔꯤꯅ, "ꯄꯥꯕ, ꯇꯟꯖꯥ ꯌꯦꯡꯉꯒ ꯖꯣꯅꯤ ꯑꯩꯈꯣꯏ ꯑꯅꯤ ꯑꯗꯨꯝ ꯂꯧꯔꯨꯔꯒꯦ ꯉꯥꯛꯇꯪ ꯂꯩꯔꯒ꯫" ꯖꯣꯅꯤꯅ, "ꯀꯥꯏꯗꯩꯅꯣ, ꯑꯩ ꯁꯤꯕꯒ ꯉꯝꯃꯣꯏꯀꯣ꯫" ꯖꯦꯝꯁꯅ, "ꯅꯪꯁꯦ ꯑꯃꯥꯏꯕ ꯑꯃ ꯑꯣꯏꯔꯕꯅꯦ, ꯍꯩꯇꯕ ꯈꯪꯗꯕ ꯍꯥꯏꯗꯨꯅ ꯑꯃꯗ ꯊꯝꯃꯒ꯫" ꯖꯣꯅꯤ ꯁꯥꯎꯅ, "ꯌꯥꯔꯦ, ꯇꯥꯅꯤꯡꯗꯦ, ꯑꯩ ꯏꯇꯣꯝꯇ ꯆꯠꯀꯅꯤ꯫" ꯑꯁꯨꯝꯅ ꯍꯦꯟꯔꯤꯒ ꯖꯣꯅꯤꯒꯁꯨ ꯇꯟꯖꯥ ꯌꯦꯡꯂꯒ ꯊꯦꯝꯕꯤ ꯈꯣꯏꯗ ꯐꯧ ꯆꯦꯡ ꯂꯧꯕ ꯆꯠꯄ ꯊꯣꯛꯂꯛꯏ꯫ ꯈꯨꯜꯗꯨ ꯑꯗꯨꯃꯛ ꯃꯣꯏꯒ ꯄꯨꯟꯕꯁꯨ ꯃꯔꯝꯅ ꯃꯨꯛꯇꯥꯒꯤ ꯃꯤ ꯊꯦꯡꯅꯒꯅꯤ ꯍꯥꯏꯕꯒꯤ ꯋꯥꯈꯜꯗꯤ ꯇꯧꯔꯨꯗ꯭ꯔꯦ꯫ ꯑꯁꯨꯝꯅ ꯂꯥꯛꯄꯅ ꯌꯨꯝ ꯌꯧꯔꯛꯂꯦ꯫ ꯃꯈꯣꯏ ꯑꯅꯤꯗ ꯍꯩꯅꯗꯕ ꯑꯃꯈꯛ ꯐꯥꯎꯔꯛꯏ꯫ ꯃꯗꯨ ꯀꯔꯤꯅꯣ ꯍꯥꯏꯕꯗꯤ ꯃꯈꯣꯏ ꯈꯟꯖꯤꯜꯂꯨꯗꯦ꯫ ꯇꯁꯦꯡꯅꯁꯨ ꯃꯈꯣꯏ ꯑꯅꯤꯁꯤ ꯑꯗꯨꯛꯀꯤ ꯃꯇꯤꯛ ꯊꯧꯋꯥ ꯁꯥꯗꯕ, ꯃꯕꯨꯛꯅꯤꯡ ꯆꯪꯗꯕ ꯃꯤ ꯑꯃꯈꯛꯅꯤ꯫ ꯃꯁꯤꯅ ꯃꯈꯣꯏꯗ ꯀꯔꯤꯒꯨꯝꯕ ꯁꯥꯍꯨꯝ ꯑꯃ ꯐꯥꯎꯔꯛꯄꯗ ꯈꯪꯕ ꯉꯝꯂꯝꯗꯦ꯫ ꯑꯅꯤꯗꯨꯁꯨ ꯀꯩꯗꯨꯒꯤ ꯁꯣꯗꯨ ꯊꯨꯒꯥꯏꯔꯤꯉꯩ ꯊꯪꯅꯕꯗ ꯂꯩꯕ ꯃꯤꯁꯤꯡꯅ ꯌꯦꯡꯂꯛꯏ꯫ ꯃꯌꯥꯝꯗꯨ ꯃꯄꯥꯜꯒ ꯊꯣꯛꯅꯕ ꯅꯠꯇꯦ, ꯃꯥꯒꯤ ꯃꯥꯒꯤ ꯊꯣꯡ ꯂꯣꯟꯗꯨꯅ ꯂꯩꯅꯔꯤꯕꯅꯤ꯫ ꯑꯃꯨꯛꯁꯨ ꯍꯨꯔꯥꯟꯕ ꯆꯪꯂꯕ꯭ꯔꯥ ꯈꯟꯅ ꯃꯈꯣꯏ ꯈꯔ ꯈꯣꯝꯖꯤꯟꯗꯨꯅ ꯂꯥꯛꯏ꯫ "ꯀꯅꯥ ꯀꯅꯥꯅꯣ?" ꯍꯦꯟꯔꯤꯒ ꯖꯣꯅꯤꯒꯁꯨ ꯈꯪꯉꯤ꯫ "ꯑꯩꯈꯣꯏꯅꯦ꯫" "ꯃꯤ ꯂꯩꯇꯦ ꯍꯥꯏꯗꯨꯅ ꯍꯨꯔꯥꯟꯕ ꯂꯥꯛꯏꯕ꯭ꯔꯥ ꯅꯈꯣꯏ? ꯆꯠꯈꯤꯕ ꯌꯥꯔꯣꯏ, ꯊꯨꯅ ꯊꯣꯛꯂꯛꯑꯣ꯫" ꯍꯦꯟꯔꯤꯒ ꯖꯣꯅꯤꯒꯅ ꯃꯌꯥꯝꯗꯨ ꯒ꯭ꯌꯥꯟ ꯇꯥꯅꯕ ꯍꯥꯏ꯫ ꯊꯦꯝꯕꯤ ꯍꯤꯡꯉꯤ ꯍꯥꯏꯕꯇ ꯅꯠꯇꯅ ꯃꯉꯣꯟꯗ ꯊꯣꯛꯈꯤꯕ ꯊꯧꯗꯣꯛꯁꯤꯡꯗꯨ ꯄꯨꯝꯅꯃꯛ ꯇꯝꯃꯤ꯫ ꯃꯌꯥꯝꯗꯨ ꯅꯨꯡꯉꯥꯏꯇꯅ, "ꯐꯠꯇ꯭ꯔꯕ ꯃꯥꯒꯤꯁꯨ ꯃꯇꯝ ꯂꯥꯛꯈꯤꯒꯅꯤꯗꯅ꯫ ꯑꯁꯨꯛ ꯐꯠꯇꯕ ꯃꯄꯥꯗꯨꯅ ꯁꯤꯔꯝꯗꯥꯏ ꯐꯥꯎ ꯃꯆꯥ ꯑꯗꯨꯕꯨ ꯁꯣꯟ ꯁꯣꯟꯗꯨꯅ ꯊꯋꯥꯏꯗꯨ ꯆꯥꯛꯈ꯭ꯔꯕꯅꯤ꯫ ꯄꯦꯟꯗ꯭ꯔꯕ ꯃꯄꯥꯒꯤ ꯊꯋꯥꯏꯗꯨꯅ ꯉꯁꯤꯗꯤ ꯑꯗꯨꯃꯛ ꯂꯩꯔꯦ꯫" ꯖꯣꯅꯤꯅ, "ꯀꯔꯤꯕꯣ? ꯐꯔꯦꯁꯦ, ꯅꯈꯣꯏꯁꯨ ꯈꯔ ꯊꯨꯅ ꯂꯧꯊꯣꯛꯑꯒ ꯆꯠꯈ꯭ꯔꯣ꯫ ꯉꯥꯏꯍꯥꯛ ꯂꯩꯔꯗꯤ ꯈꯨꯟ ꯑꯁꯦ ꯑꯃꯨꯛ ꯃꯨꯛꯇꯥꯒꯤ ꯃꯤꯁꯤꯡꯅ ꯀꯣꯏꯅ ꯆꯠꯇꯨꯅ ꯆꯦꯛ ꯇꯧꯕ ꯂꯥꯛꯑꯅꯤ꯫" ꯃꯌꯥꯝꯗꯨꯁꯨ ꯍꯦꯟꯔꯤ ꯈꯣꯏꯅ ꯐꯖꯅ ꯍꯥꯏꯕꯗꯒꯤ ꯃꯌꯨꯝ ꯃꯌꯨꯝꯗ ꯆꯪꯗꯨꯅ ꯂꯩꯅꯈ꯭ꯔꯦ꯫ ꯑꯅꯤꯗꯨꯁꯨ ꯌꯥꯝ ꯊꯨꯅ ꯀꯩ ꯃꯅꯨꯡꯗ ꯀꯥꯈꯠꯇꯨꯅ ꯐꯧ ꯃꯌꯥꯝ ꯑꯗꯨ ꯄꯦꯛꯃꯤꯟꯅꯩ꯫ "ꯖꯣꯅꯤ, ꯅꯪ ꯃꯄꯥꯜ ꯊꯣꯛꯑꯣ, ꯑꯗꯨꯒ ꯑꯣꯛꯑꯣ, ꯅꯠꯇ꯭ꯔꯗꯤ ꯑꯝꯇ ꯌꯥꯔꯣꯏ꯫" ꯖꯣꯅꯤꯅ ꯀꯨꯝꯊꯔꯛꯇꯨꯅ ꯐꯧꯁꯤꯡꯗꯨ ꯑꯣꯛꯂꯤ꯫ ꯇꯥꯂꯛꯇꯨꯗ ꯊꯦꯝꯕꯤꯈꯣꯏꯒꯤ ꯂꯣꯟꯗꯨꯅ ꯂꯩꯔꯤꯕ ꯊꯣꯡ ꯊꯣꯡꯅꯥꯎꯁꯤꯡꯗꯨꯒꯤ ꯃꯔꯛꯇꯒꯤ ꯊꯣꯡꯅꯥꯎ ꯑꯃ ꯇꯞꯅ ꯍꯥꯡꯗꯣꯔꯛꯏ꯫ ꯖꯣꯅꯤꯁꯨ ꯐꯠ ꯂꯩꯊꯣꯛꯑꯒ ꯌꯦꯡꯂꯛꯏ꯫ ꯊꯣꯡꯅꯥꯎ ꯍꯥꯡꯂꯝꯕ ꯑꯗꯨꯗ ꯉꯛꯅ, "ꯁꯤꯕꯨ ꯉꯁꯥꯏꯈꯩ ꯍꯥꯡꯕ꯭ꯔꯅꯦ? ꯍꯥꯟꯅꯩ ꯍꯥꯡꯕ ꯑꯣꯏꯔꯝꯃꯅꯤꯗ꯫" ꯑꯁꯤ ꯈꯜꯂꯒ ꯃꯥ ꯑꯃꯨꯛ ꯐꯧ ꯑꯣꯛꯂꯤ꯫ ꯍꯟꯗꯛꯁꯨ ꯀꯔꯤꯒꯨꯝꯕ ꯁꯥꯎꯝ ꯑꯃ ꯂꯥꯛꯄꯗꯒꯤ ꯆꯤꯡꯅꯅ ꯐꯠ ꯂꯩꯊꯣꯛꯑꯒ ꯌꯦꯡꯂꯛꯄꯗ ꯀꯅꯥꯒꯨꯝꯕ ꯑꯃ ꯊꯣꯡꯅꯥꯎꯗ ꯌꯦꯡꯂꯒ ꯂꯩꯕ ꯑꯗꯨ ꯎꯕꯗ ꯖꯣꯅꯤ ꯈꯪꯕꯣꯏ ꯀꯩꯕꯣꯏ ꯍꯦꯟꯔꯤꯅ ꯄꯤꯔꯛꯏꯕ ꯐꯧ ꯑꯗꯨ ꯉꯥꯛꯂꯝꯕꯗꯒꯤ ꯈꯪꯊꯥ ꯊꯥꯗꯣꯛꯄꯗ ꯐꯧꯅ ꯅꯜꯂꯤ꯫ "ꯑꯌꯣ, ꯑꯁ, ꯁꯤꯔꯦꯍꯦ ꯅꯤꯄꯥ ꯑꯩ!" ꯍꯦꯟꯔꯤꯁꯨ ꯄꯥꯈꯠꯅ ꯀꯨꯝꯊꯔꯛꯏ꯫ "ꯀꯩꯅꯣ, ꯉꯥꯎꯔꯕꯣ ꯊꯥꯗꯣꯔꯛꯏꯗꯨꯕꯣ? ꯑꯩꯗꯤ ꯅꯪꯅ ꯄꯥꯏꯔꯦꯅ ꯇꯧꯔꯒ꯫" ꯖꯣꯅꯤꯅ ꯌꯥꯝ ꯇꯞꯅ ꯃꯈꯨꯠꯇꯨ ꯊꯤꯜꯂꯒ, "ꯅꯤꯄꯥ, ꯁꯤꯗ ꯀꯩꯅꯣꯝꯃ ꯂꯩꯈ꯭ꯔꯦ꯫ ꯏꯃꯨꯡꯗ ꯀꯅꯥꯅꯣꯃ꯫ ꯃꯤꯁꯨ ꯂꯩꯇꯕ ꯌꯨꯝꯁꯤꯗꯕꯨ ꯀꯥꯏꯗꯩꯅꯣ? ꯍꯧꯖꯤꯛꯃꯛ ꯑꯩꯒꯤ ꯃꯤꯠꯃꯥꯡꯗꯅꯤ ꯇꯨꯃꯤꯟꯅ ꯊꯣꯡꯅꯥꯎꯁꯤꯗꯒꯤ ꯌꯦꯡꯂꯛꯏꯗꯣ꯫" "ꯁꯦꯡꯗꯤ ꯁꯦꯡꯉꯦꯀꯣ ꯅ, ꯃꯤ ꯂꯩ ꯍꯥꯏꯕ꯫ ꯅꯨꯡꯊꯤꯜꯁꯤꯗꯕꯨ ꯍꯨꯔꯥꯟꯕꯒꯨꯝꯕ ꯑꯣꯏꯔꯝꯃꯗꯤ ꯂꯥꯛꯑꯣꯍꯦ, ꯃꯤ ꯐꯥꯁꯤ꯫" ꯑꯅꯤꯗꯨ ꯇꯨꯃꯤꯟꯅ ꯆꯪꯁꯤꯜꯂꯛꯏ, ꯑꯗꯨꯒ ꯊꯣꯡꯗꯨ ꯇꯞꯅ ꯍꯥꯡꯉꯤ꯫ ꯃꯅꯨꯡꯗ ꯀꯅꯥꯁꯨ ꯂꯩꯔꯝꯗꯦ꯫ ꯃꯤ ꯂꯩꯅꯗꯕꯒꯤ ꯃꯤꯔꯥꯡ ꯏꯀꯥ ꯀꯥꯗꯨꯅ ꯂꯩꯔꯝꯕ ꯑꯗꯨ ꯍꯥꯏꯗꯣꯛꯇꯨꯅ ꯆꯪꯉꯛꯏ꯫ "ꯁꯤꯗꯤ ꯃꯤ ꯂꯩꯕ ꯃꯥꯟꯗꯦꯗ, ꯃꯤꯔꯥꯡ ꯃꯌꯥꯝꯁꯤꯗ꯫" ꯖꯣꯅꯤ ꯄꯥꯈꯠꯅ, "ꯁ꯭ꯄꯥꯏꯗꯔꯃꯦꯟ ꯑꯣꯏꯔꯖꯥꯠꯂꯣ?" "ꯈꯪꯗꯦ, ꯑꯃꯨꯛ ꯑꯩꯈꯣꯏ ꯑꯅꯤ ꯗꯁꯥ ꯇꯥꯗꯅꯅꯦ꯫ ꯇꯞ ꯇꯞ ꯆꯪꯉꯨ꯫" ꯃꯣꯏ ꯑꯅꯤꯅ ꯂꯩꯔꯤꯉꯩ ꯇꯨꯡꯗ ꯀꯔꯤꯒꯨꯝꯕ ꯑꯃ ꯒ꯭ꯔꯨꯡ ꯒ꯭ꯔꯨꯡ ꯆꯦꯟꯈꯤꯕꯒꯤ ꯃꯈꯣꯜ ꯇꯥꯔꯛꯏ꯫ ꯑꯅꯤꯗꯨ ꯐꯠ ꯂꯩꯊꯣꯛꯏ, ꯑꯗꯨꯒ ꯑꯃꯨꯛꯁꯨ ꯌꯦꯡꯖꯩ꯫ ꯃꯃꯥꯡꯗ ꯑꯃꯨꯛ ꯐꯠ ꯆꯦꯟꯈꯤ꯫ ꯑꯗꯨ ꯎꯕꯗ ꯑꯅꯤꯗꯨ ꯀꯤꯁꯤꯜꯂꯛꯂꯦ꯫ "ꯀꯅꯥꯅꯣ ꯀꯣꯏꯆꯦꯟ ꯆꯦꯜꯂꯤꯗꯣ? ꯁ꯭ꯄꯥꯏꯗꯔꯃꯦꯟꯂꯥ? ꯅꯠꯇ꯭ꯔꯒ ꯀꯅꯥꯅꯣ ꯊꯨꯅ ꯊꯣꯛꯂꯣ, ꯋꯥꯔꯤ ꯁꯥꯁꯤ꯫" ꯖꯣꯅꯤꯅ, "ꯅꯠꯇ꯭ꯔꯗꯤ ꯄꯥꯋꯔ ꯀꯥꯞꯁꯤꯜꯂꯒ ꯍꯥꯠꯀꯅꯤ꯫" ꯍꯦꯟꯔꯤꯅ ꯀꯔꯤꯒꯨꯝꯕ ꯂꯥꯏꯔꯣꯟ ꯈꯔ ꯁꯣꯟꯕꯗꯒꯤ ꯈꯪꯍꯧꯗꯅ, "ꯑꯩ ꯁꯤꯗ ꯂꯩꯌꯦ!" ꯈꯣꯟꯖꯦꯜ ꯑꯗꯨꯒꯤ ꯃꯥꯏꯀꯩꯗ ꯑꯣꯟꯊꯣꯛꯂꯒ ꯌꯦꯡꯂꯛꯄꯗ ꯐꯛꯂꯥꯡꯗ ꯃꯃꯤ ꯁꯥꯃꯤ ꯑꯣꯏ ꯀꯩ ꯑꯣꯏ ꯑꯃ ꯅꯞꯄꯒ ꯂꯩꯔꯝꯃꯤ꯫ ꯑꯗꯨ ꯎꯕꯗ ꯑꯅꯤꯗꯨ ꯃꯅꯤꯡ ꯍꯟꯕꯗ ꯇꯥꯏ꯫ "ꯁ꯭ꯄꯥꯏꯗꯔꯃꯦꯟꯅꯤ ꯁꯤꯗꯤ, ꯆꯦꯜꯂꯣ!" ꯑꯅꯤꯗꯨ ꯆꯦꯟꯊꯣꯛꯅꯕ ꯇꯧꯔꯛꯏ꯫ ꯌꯥꯝ ꯇꯞꯅ ꯑꯍꯜ ꯑꯃꯒꯤ ꯈꯣꯟꯖꯦꯜꯗ, "ꯏꯕꯨꯡꯉꯣ, ꯑꯩꯅꯤꯅꯦꯍꯦ!" ꯖꯣꯅꯤ ꯍꯦꯟꯔꯤꯗ ꯌꯦꯡꯂꯒ, "ꯏꯁ, ꯁ꯭ꯄꯥꯏꯗꯔꯃꯦꯟꯁꯤꯗꯤ ꯃꯤꯒ ꯆꯞ ꯃꯥꯟꯅꯩꯅꯦ!" ꯍꯦꯟꯔꯤꯅ, "ꯃꯤꯅꯥꯏꯁꯤꯗꯤ ꯊꯥꯗꯣꯛꯑꯣ, ꯁ꯭ꯄꯥꯏꯗꯔꯃꯦꯟꯁꯤ ꯉꯁꯤ ꯐꯥꯔꯁꯤꯔ ꯈꯪꯗꯦ꯫" "ꯅꯠꯇꯦ, ꯅꯠꯇꯦ ꯏꯕꯨꯡꯉꯣ, ꯅꯣꯏꯒꯤ ꯋꯥꯈꯜꯗꯨ ꯑꯣꯟꯅꯔꯦ꯫ ꯑꯩꯗꯤ ꯊꯋꯥꯏꯅꯤ꯫" ꯋꯥꯍꯩꯗꯨ ꯇꯥꯕꯗ ꯉꯛꯅ ꯑꯅꯤꯗꯨ ꯌꯦꯡꯉꯤ ꯃꯨꯟꯅ꯫ ꯑꯗꯨꯒꯗꯤ ꯑꯣꯏꯔꯝꯃꯤꯕ ꯑꯁꯤ ꯑꯍꯜ ꯑꯗꯨ ꯊꯦꯝꯕꯤꯒꯤ ꯃꯄꯥꯒꯤ ꯊꯋꯥꯏ ꯑꯣꯏꯔꯝꯃꯤ꯫ ꯃꯈꯣꯏ ꯄꯨꯟꯅ ꯐꯝꯃꯤꯟꯅꯗꯨꯅ ꯋꯥꯔꯤ ꯀꯌꯥ ꯁꯥꯟꯅꯔꯤ꯫ "ꯏꯆꯥꯅ ꯑꯩꯕꯨ ꯀꯌꯥꯃꯨꯛ ꯌꯥꯝꯅ ꯋꯥꯔꯧꯔꯝꯒꯅꯤ ꯍꯥꯏꯕ ꯑꯩ ꯈꯪꯏ꯫ ꯑꯩꯁꯨ ꯃꯇꯝ ꯑꯃꯗ ꯏꯆꯥꯒꯤ ꯑꯄꯥꯝꯕꯗ ꯌꯦꯠꯄ ꯄꯥꯝꯗꯕ ꯃꯤ ꯑꯃꯅꯤ꯫ ꯏꯆꯥꯒꯤ ꯃꯅꯤꯡ ꯊꯨꯡꯉꯗꯤ ꯍꯥꯏꯅ꯫ ꯑꯗꯨꯕꯨ ꯃꯨꯛꯇꯥꯅ ꯑꯩꯉꯣꯟꯗ ꯃꯥꯒꯤ ꯑꯇꯣꯟꯕ ꯁꯦꯜꯁꯤꯡꯗꯨ ꯂꯧꯅꯕ ꯅꯝꯗꯅ ꯍꯣꯠꯅꯔꯛꯏ, ꯏꯆꯥꯅꯨꯄꯤ ꯑꯁꯤ ꯄꯤꯌꯨ ꯍꯥꯏꯗꯨꯅ꯫ ꯃꯇꯝ ꯑꯗꯨꯗ ꯑꯩꯅ ꯑꯩꯒꯤ ꯂꯩꯖꯔꯤꯕ ꯏꯪꯈꯣꯜ ꯃꯇꯦꯛ ꯑꯃ ꯌꯣꯜꯂꯒ ꯁꯤꯡꯅꯕ ꯇꯧꯔꯛꯄꯅꯤ꯫ ꯑꯗꯨꯒꯤ ꯃꯇꯝꯗꯨꯗꯒꯤ ꯃꯥꯅ ꯑꯩꯕꯨ ꯒ꯭ꯌꯥꯟ ꯇꯥꯍꯟꯈꯤꯗ꯭ꯔꯦ꯫ ꯃꯥꯒꯤ ꯑꯄꯥꯝꯕ ꯃꯑꯣꯡꯗ ꯑꯗꯨꯃꯛ ꯑꯩꯕꯨ ꯊꯝꯈ꯭ꯔꯦ꯫" ꯍꯦꯟꯔꯤꯗꯨ ꯅꯨꯡꯉꯥꯏꯇꯅ, "ꯕꯕꯥ, ꯌꯥꯔꯦꯁꯦ, ꯍꯧꯈ꯭ꯔꯕꯗꯤ ꯍꯧꯈ꯭ꯔꯦ꯫ ꯊꯦꯝꯕꯤꯁꯨ ꯑꯩꯒꯤ ꯌꯨꯝꯗ ꯍꯧꯖꯤꯛ ꯂꯩ꯫ ꯃꯥ ꯐꯤꯕꯝ ꯌꯥꯝ ꯁꯣꯛꯂꯦ꯫" ꯃꯄꯥꯗꯨ ꯃꯆꯥꯒꯤ ꯋꯥꯔꯤ ꯃꯌꯥꯝꯗꯨ ꯇꯥꯕꯗ ꯀꯞꯇꯨꯅ ꯂꯩꯔꯦ꯫ "ꯐꯠꯇꯦꯗꯀꯣ, ꯅꯪꯕꯨ ꯂꯥꯟꯕꯤꯕꯒꯤ ꯃꯇꯝꯁꯨ ꯂꯥꯛꯈꯤꯅꯤ꯫ ꯃꯁꯤ ꯄꯨꯝꯅꯃꯛ ꯅꯪꯗꯅ ꯉꯝꯒꯅꯤ ꯏꯕꯨꯡꯉꯣ?" ꯍꯦꯟꯔꯤꯁꯨ ꯇꯨꯃꯤꯟꯅ ꯇꯥꯔꯤ꯫ ꯃꯈꯣꯏ ꯀꯔꯤꯒꯨꯝꯕ ꯋꯥꯔꯤ ꯋꯥꯇꯥꯏ ꯈꯔ ꯇꯧꯔꯕ ꯃꯇꯨꯡꯗ ꯖꯣꯅꯤꯒ ꯍꯦꯟꯔꯤꯒꯁꯨ, "ꯑꯩꯈꯣꯏ ꯑꯃꯨꯛ ꯆꯠꯅꯕ ꯇꯧꯔꯒꯦ꯫ ꯃꯨꯛꯇꯥꯒꯤ ꯃꯤ ꯊꯦꯡꯅꯔꯗꯤ ꯑꯩꯈꯣꯏ ꯐꯔꯛ ꯇꯥꯒꯅꯤ꯫" "ꯆꯠꯂꯣ, ꯆꯠꯂꯣ, ꯐꯖꯅ꯫ ꯉꯁꯤ ꯐꯥꯎ ꯑꯩ ꯏꯁꯥꯁꯦ ꯁꯥꯟꯇꯤ ꯐꯪꯕ ꯉꯝꯗꯅ ꯂꯩꯔꯤꯕꯅꯤ꯫ ꯏꯆꯥꯒꯤ ꯑꯁꯦꯡꯕ ꯑꯃꯠꯇ ꯈꯪꯗ꯭ꯔꯤ ꯐꯥꯎꯕ ꯆꯠꯄ ꯉꯝꯗꯅ ꯂꯩꯔꯤꯕꯅꯤ꯫" ꯍꯦꯟꯔꯤ ꯈꯣꯏꯅ ꯊꯧ ꯈꯔ ꯇꯧꯗꯨꯅ ꯃꯥꯒꯤ ꯁꯥꯟꯇꯤ ꯐꯪꯕ ꯉꯝꯗ꯭ꯔꯕ ꯊꯋꯥꯏ ꯑꯗꯨꯕꯨ ꯁꯥꯟꯇꯤ ꯐꯪꯍꯜꯂꯝꯃꯤ꯫ ꯑꯁꯨꯝꯅ ꯑꯅꯤꯗꯨꯁꯨ ꯃꯈꯣꯏꯒꯤ ꯐꯧꯁꯤꯡꯗꯨ ꯊꯦꯂꯥ ꯑꯃꯗ ꯏꯟꯗꯨꯅ ꯊꯣꯛꯂꯛꯏ꯫ ꯃꯈꯣꯏꯅ ꯇꯟꯖꯥ ꯌꯦꯡ ꯌꯦꯡꯉꯒ ꯂꯥꯛꯄꯗ ꯃꯨꯛꯇꯥꯒꯤ ꯃꯤ ꯈꯔ ꯂꯥꯞꯇꯛꯅ ꯂꯥꯛꯄꯗꯨ ꯎꯔꯦ꯫ "ꯁꯤꯗꯤ ꯀꯃꯥꯏꯅ ꯇꯧꯅꯤ? ꯂꯩꯁꯤꯟꯐꯝꯁꯨ ꯂꯩꯇꯦ, ꯍꯟꯖꯤꯟꯕꯁꯨ ꯌꯥꯔꯣꯏ꯫" ꯖꯣꯅꯤꯅ, "ꯀꯩꯁꯨ ꯇꯧꯔꯣꯏꯁꯦ, ꯂꯥꯛꯑꯣ, ꯅꯩꯁꯤꯟꯒꯦ ꯑꯩ꯫" ꯑꯅꯤꯗꯨ ꯇꯨꯃꯤꯟꯅ ꯂꯥꯛꯏ꯫ ꯃꯣꯏ ꯎꯕꯗ ꯃꯈꯣꯏꯅ ꯈꯠꯅꯕ ꯍꯧꯗꯨꯅ ꯐꯧꯁꯤꯡꯗꯨ ꯃꯨꯟꯅꯕ ꯇꯧꯔꯛꯏ꯫ ꯑꯗꯨ ꯎꯕꯗ ꯖꯣꯅꯤꯒ ꯍꯦꯟꯔꯤꯒꯁꯨ ꯈꯨꯠ ꯊꯥꯗꯣꯛꯅ ꯈꯠꯅꯔꯛꯏ꯫ ꯃꯈꯣꯏꯅ ꯃꯨꯛꯇꯥꯒꯤ ꯃꯤ ꯑꯍꯨꯝ ꯂꯥꯛꯏꯕꯗꯨ ꯐꯖꯅ ꯐꯨꯔꯒ ꯊꯝꯂꯝꯃꯤ꯫ ꯑꯗꯨꯒ ꯑꯅꯤꯗꯨ ꯐꯧꯁꯤꯡꯗꯨ ꯏꯟꯗꯨꯅ ꯌꯥꯝ ꯊꯨꯅ ꯂꯥꯛꯏ꯫ ꯃꯈꯣꯏꯅ ꯊꯣꯡꯒꯥꯜ ꯌꯧꯁꯤꯜꯂꯛꯄꯗ ꯍꯥꯊꯨ ꯍꯥꯊꯨ ꯆꯪꯂꯛꯄꯗꯨ ꯎꯕꯗ, "ꯀꯩꯗꯧꯔꯦ?" ꯖꯣꯅꯤ ꯄꯥꯈꯠꯅ ꯏꯃꯨꯡꯗ ꯆꯦꯟꯁꯤꯜꯂꯤ꯫ ꯑꯗꯨꯒ ꯊꯥꯡ ꯂꯧꯊꯣꯛꯑꯒ ꯉꯥꯏꯗꯨꯅ ꯂꯩ꯫ ꯑꯃꯨꯛꯁꯨ ꯉꯛꯅ, "ꯀꯩꯗꯧꯔꯒꯦꯅꯦ? ꯂꯥꯟ ꯂꯥꯛꯇꯧꯔꯦ, ꯅꯈꯨꯠꯇ ꯈꯨꯠ ꯄꯥꯏꯅꯍꯧꯋꯣ꯫" ꯖꯦꯝꯁ ꯅꯣꯛꯂꯒ, "ꯂꯥꯛꯅꯤꯡꯕ ꯂꯥꯟ ꯂꯥꯛꯁꯅꯨ꯫ ꯃꯁꯤꯒꯤ ꯂꯩꯁꯦ ꯍꯦꯟꯖꯤꯜꯂꯒ ꯀꯅꯥꯁꯨ ꯆꯪꯕ ꯉꯝꯃꯣꯏ꯫" ꯇꯣꯝꯕꯤꯅ ꯄ꯭ꯔꯞ ꯄ꯭ꯔꯞ ꯂꯥꯛꯑꯒ ꯄꯥꯈꯠꯅ, "ꯏꯕꯨꯡꯉꯣ, ꯅꯈꯣꯏꯅ ꯀꯣꯏꯁꯤꯜꯂꯤꯕ ꯂꯩꯁꯤꯡꯁꯤꯗꯤ ꯂꯦꯇ꯭ꯔꯤꯟꯗꯤ ꯌꯥꯎꯗꯦ, ꯀꯝꯗꯧꯕ? ꯈꯣꯡ ꯍꯥꯝꯕ ꯀꯩꯗꯧꯕꯗꯤ?"